ꯅꯨꯄꯤ ꯊꯤꯔꯛꯏꯗꯣ꯫ ꯑꯣꯀꯦ꯫ ꯃꯤ ꯅꯣꯛꯅꯕꯤꯒꯅꯨ꯫ ꯀꯂꯤꯖꯨꯒꯅꯤ, ꯅꯁꯥ ꯅꯁꯥ ꯍꯤꯡꯅꯕ ꯍꯣꯠꯅꯧꯀꯣ꯫ ꯗꯤꯕ꯭ꯌꯥꯅ ꯅꯣꯛꯄꯗꯣ ꯌꯥꯝ ꯅꯨꯡꯁꯤ ꯍꯥꯏꯕ꯫ ꯅꯨꯡꯁꯤꯕꯅ ꯂꯣꯏꯔꯦ꯫ ꯌꯥ ꯑꯅꯤꯈꯛꯇꯣ ꯊꯣꯛꯑꯒꯀꯣ꯫ ꯎꯠꯂꯛꯑꯣ ꯆꯦ ꯅꯤꯁꯥꯁꯨ, ꯁꯣꯔꯤ, ꯇꯥꯏꯄꯤꯡ ꯊꯨꯅ ꯇꯧꯕꯒꯤꯅꯤ꯫ ꯍꯣꯏꯗ, ꯀꯩꯁꯨ ꯀꯥꯏꯗꯦ꯫ ꯅꯪ ꯌꯥꯝ ꯍꯩꯄꯥ ꯁꯥꯅꯨ ꯃꯤꯒꯤ ꯌꯨꯝꯕꯥꯟꯗ꯫ ꯏꯕꯥꯏ ꯃꯦꯁꯦꯖꯇꯨ ꯍꯟꯕꯤꯌꯨ ꯆꯦ꯫ ꯏꯁ, ꯃꯥ ꯑꯩꯒ ꯈꯠꯅꯍꯧꯔꯤꯅꯤ꯫ ꯑꯉꯥꯡ ꯇꯨꯝꯈ꯭ꯔꯕꯣ? ꯌꯦꯡꯒꯦ꯫ ꯅꯪ ꯎꯠꯂꯛꯑꯣ ꯍꯥꯏ꯫ ꯏꯁ, ꯆꯠꯄꯨ ꯆꯠꯇ꯭ꯔꯤ, ꯑꯉꯥꯡ ꯇꯨꯝꯈ꯭ꯔꯦ꯫ ꯕꯣ, ꯃꯣꯏ ꯑꯅꯤꯁꯦ ꯑꯩ ꯌꯥꯝ ꯏ ꯀꯥꯔꯛꯇꯣꯔꯦ꯫ ꯍꯣꯏ, ꯔꯦꯗꯤꯃꯦꯗꯅꯤ꯫ ꯀꯥꯏꯗꯩ ꯇꯨꯕꯒ ꯁꯪꯄꯣꯟꯇꯦ, ꯃꯇꯝꯒ ꯂꯩꯇꯦ ꯑꯩꯉꯣꯟꯗ꯫ ꯂꯨꯞꯇꯅ ꯂꯣꯏꯔꯦ ꯍꯥꯏꯗꯨꯅꯤ꯫ ꯑꯩꯈꯣꯏꯗꯤ ꯕꯟꯗ ꯍꯥꯏꯗꯤ꯫ ꯄ꯭ꯔꯚꯥꯁꯇꯣ ꯃꯆꯥ ꯃꯤꯈꯟ ꯌꯥꯝꯅ ꯅꯥꯏꯌꯦ꯫ ꯍꯥ, ꯃꯌꯥꯝꯒꯤ ꯀꯝꯄ꯭ꯂꯦꯟ ꯃꯌꯥꯝꯁꯤꯅ ꯑꯩ ꯀꯣꯛꯀ ꯉꯥꯎꯔꯦꯗ꯫ ꯑꯩ ꯀꯩ ꯍꯥꯏꯒꯗꯕꯅꯣ ꯀꯔꯤꯝ ꯈꯪꯗꯦ ꯃꯌꯥꯝ꯫ ꯑꯩ ꯍꯥꯏꯐꯝ ꯈꯪꯗ꯭ꯔꯦ꯫ ꯑꯩ ꯏꯇꯣꯝꯇꯅ ꯃꯌꯥꯝꯁꯦ ꯍꯦꯟꯗꯜ ꯇꯧꯕ ꯉꯝꯖꯗ꯭ꯔꯦ꯫ ꯆꯦ ꯁꯣꯗꯤꯌꯥ, ꯄꯨꯖꯥ ꯍꯟꯗꯛ ꯆꯍꯤꯒꯤ ꯀꯣꯏꯕ ꯊꯣꯛꯇ꯭ꯔꯤ꯫ ꯉꯥꯏꯍꯥꯛꯇꯪ ꯊꯣꯛꯎꯒꯦ ꯍꯥꯏꯅ ꯂꯣꯏꯁꯟꯅ ꯂꯣꯏꯔꯛꯄꯇ ꯉꯥꯏꯔꯤ꯫ ꯑꯉꯥꯡ ꯅꯨꯄꯥ ꯃꯆꯥ ꯑꯃꯒ ꯅꯨꯄꯤ ꯃꯆꯥ ꯑꯃꯒ ꯉꯥꯏꯔꯤ꯫ ꯂꯝꯕꯤ ꯈꯥꯏꯕꯣꯛꯄꯨꯗꯤ ꯌꯧꯔꯦ ꯍꯥꯏ꯫ ꯃꯣꯏꯒ ꯇꯧꯔ ꯆꯠꯇꯣꯏꯅꯤ꯫ ꯑꯩꯗꯤ ꯂꯝꯕꯤ ꯀꯩꯀꯥ ꯀꯔꯤꯝ ꯈꯪꯗꯦꯅꯀꯣ꯫ ꯍꯦ, ꯀꯔꯤꯅꯣ ꯅꯣꯏꯕꯨ ꯈꯟꯅꯔꯛꯀꯅꯨꯅꯦ ꯂꯥꯏꯚꯁꯤꯗ꯫ ꯃꯃꯥ ꯂꯩ꯫ ꯃꯥꯡꯒꯣꯟꯗ ꯐꯝꯃꯤ꯫ ꯃꯃꯥ ꯄꯨꯔꯛꯑ ꯆꯠꯀꯅꯤ꯫ ꯅꯨꯡꯗꯥꯡꯅꯤꯅꯀꯣ, ꯅꯨꯡꯁꯥ ꯁꯥꯔꯒꯗꯤ ꯊꯣꯛꯄꯗꯣ ꯅꯨꯡꯉꯥꯏꯇꯦ, ꯃꯀꯣꯛ ꯈꯤꯇꯪ ꯅꯨꯡꯉꯥꯏꯔꯛꯇꯦꯕ꯫ ꯅꯨꯡꯗꯥꯡꯅꯤꯅ ꯉꯥꯏꯍꯥꯛ ꯄꯨꯊꯣꯛꯄꯤꯔꯒꯦ ꯃꯥꯁꯨ꯫ ꯌꯥꯝ ꯐꯖꯩꯌꯦ꯫ Thank you, ꯆꯦ ꯁꯣꯅꯤꯌꯥ꯫ ꯀꯔꯤꯅꯣ ꯅꯣꯏ ꯃꯁꯦꯟ ꯄꯈꯠꯇ ꯈꯟꯅꯔꯤꯁꯤꯕꯨ? ꯅꯣꯏꯕꯨ ꯈꯟꯅꯅꯨꯅꯦ ꯂꯥꯏꯚꯁꯤꯗ꯫ Just be chill, bro, ꯍꯥꯏꯌꯣ ꯆꯦ꯫ ꯑꯗꯨꯒ ꯃꯥꯏꯀꯤ ꯖꯣꯏ ꯍꯥꯏꯅ ꯂꯥꯎꯅꯔꯦꯅ ꯇꯧꯔꯤꯁꯦ꯫ ꯀꯥꯔꯦꯟꯁꯨ ꯂꯩꯇ꯭ꯔꯤꯕ ꯈꯪꯕ꯭ꯔꯥ? ꯉꯁꯤ ꯗꯤꯟ ꯑꯃꯒꯤ ꯀꯥꯔꯦꯟ ꯂꯩꯇ꯭ꯔꯤꯕ꯫ ꯑꯗꯣ ꯉꯁꯤ ꯀꯥꯔꯦꯟ ꯂꯥꯛꯑꯔꯣꯏꯁꯨ ꯍꯥꯏꯔꯤꯕ꯫ ꯑꯁ, ꯁꯝꯒꯁꯦ ꯑꯩꯅꯅꯦ ꯈꯤꯇꯪ ꯀꯔꯜ ꯇꯧꯒꯦ ꯇꯧꯕ, ꯇꯧꯕ ꯉꯝꯗ꯭ꯔꯦꯕ꯫ ꯑꯗꯨꯝ ꯁꯨꯃꯥꯏꯅ ꯑꯗꯨꯝ ꯆꯠꯂꯅꯤ꯫ ꯄ꯭ꯔꯚꯥꯁ, ꯅꯆꯥ ꯃꯤꯆꯪ ꯅꯥꯏꯔꯤꯗꯣ ꯅꯃꯥꯏꯗꯣ ꯏꯀꯥꯏꯗ꯭ꯔꯣ? ꯑꯁꯥꯁꯤꯅ ꯑꯁꯨꯛ ꯂꯦꯞꯄꯤꯔꯒ ꯅꯪꯒꯤ ꯏꯁ ꯇꯣꯛꯑꯣꯗ, ꯉꯥꯡꯕꯤꯔꯨꯔꯅꯨ꯫ ꯌꯥꯝ ꯐꯖꯩꯌꯦ, ꯌꯥꯝ ꯐꯖꯩꯌꯦ ꯆꯦ꯫ ꯍꯥꯏ ꯆꯦ꯫ ꯑꯁ, ꯈꯥꯏ ꯂꯩꯔꯦ ꯇꯧꯔꯤꯁꯦ ꯑꯩꯉꯣꯟꯗ꯫ ꯀꯩꯅꯣ ꯍꯥꯏꯁꯦ, ꯄꯨꯖꯥ ꯂꯣꯏꯗ꯭ꯔꯤꯕꯣ? ꯉꯁꯤꯅ ꯄꯨꯖꯥ ꯂꯣꯏꯕꯅꯦ꯫ ꯂꯨꯀꯤꯡ ꯐ꯭ꯔꯦꯁ ꯑꯁꯥ, ꯀꯂꯔꯗꯣ ꯌꯥꯝ ꯄꯛꯆꯩꯌꯦ꯫ Thank you ꯄꯤꯡꯀꯤ꯫ ꯁꯣꯏꯅꯤ꯫ ꯍꯌꯦꯡꯗꯩ ꯇ꯭ꯌꯨꯁꯟ ꯊꯥꯔꯛꯑꯣ ꯁꯤꯌꯥꯗꯣ ꯍꯥꯏꯅ ꯍꯥꯏꯔꯛꯑꯕꯅꯤ꯫ ꯂꯩꯌꯨꯗꯣ ꯑꯣꯏꯗꯣꯔꯤ꯫ ꯆꯦ, ꯏꯇꯩꯒ ꯑꯝꯇ ꯈꯨꯝꯗꯠꯅꯔꯛꯑꯣ꯫ ꯏꯁ, ꯇꯜꯂꯦꯗ꯫ ꯇꯜꯂꯦ ꯌꯥꯝ꯫ ꯇꯜꯂꯦꯕ꯫ ꯑꯩ ꯉꯝꯃꯣꯏ꯫ ꯂꯝ ꯌꯥꯝ ꯉꯥꯜꯂꯦꯍꯦ ꯉꯁꯤꯗꯤ ꯍꯥꯏꯁꯤꯗꯤ꯫ ꯏꯁ, ꯑꯩꯈꯣꯏꯁꯨ ꯂꯈꯤꯄꯨꯔ ꯀꯣꯏꯔꯨꯒꯦ ꯀꯥꯏꯅ꯫ ꯍꯣꯏ, ꯍꯣꯏ, ꯅꯪ ꯑꯩꯅ ꯀꯝꯄꯤꯇꯤꯁꯟ ꯇꯧꯔ ꯂꯩꯌꯨ, ꯅꯪꯒꯤꯗꯤ ꯊꯕꯛꯇꯤ ꯂꯩꯇꯕ ꯃꯤꯅꯤꯅ꯫ ꯀꯝꯄꯤꯇꯤꯁꯟ ꯇꯧꯔ ꯂꯩꯌꯨ꯫ ꯋꯥꯒ ꯉꯥꯡꯖꯅꯤꯡꯗꯦ꯫ ꯑꯁꯥ, ꯅꯪꯁꯦ ꯑꯩꯗꯤ ꯌꯥꯝ ꯅꯨꯡꯁꯤ꯫ ꯉꯁꯤ ꯂꯥꯏ ꯃꯊꯋꯥꯏ ꯆꯠꯂꯦꯗ, ꯉꯁꯤ ꯂꯥꯏ ꯊꯥꯗꯅꯔꯅꯤ꯫ ꯀꯣꯏꯕꯨꯗꯤ ꯀꯣꯏꯅꯅꯤꯕꯀꯣ꯫ ꯉꯔꯥꯡꯗꯣ ꯑꯩ ꯀꯣꯏꯒꯦ ꯍꯥꯏꯅ ꯇꯧꯕꯗꯨꯒ ꯆꯠꯃꯤꯟꯅꯒꯗꯕ ꯃꯤꯗꯣ ꯁꯪꯗ꯭ꯔꯕꯀꯣ꯫ ꯑꯗꯨꯗꯒꯤ ꯒꯥꯔꯤ ꯑꯃꯨꯛ ꯉꯥꯡꯅꯕ, ꯒꯥꯔꯤ ꯑꯃꯨꯛ ꯐꯪꯗꯦ, ꯐꯪꯅꯤ ꯇꯧꯅꯕꯗ ꯉꯔꯥꯡꯗꯣ ꯇꯜꯂꯦꯗ ꯍꯥꯏꯅ ꯕꯤꯠꯇꯣ ꯑꯗꯨꯝ ꯇꯣꯛꯍꯧꯔꯕ꯫ ꯒꯨꯋꯥꯍꯥꯇꯤꯅ ꯍꯦꯟꯕ꯭ꯔꯥ, ꯁꯤꯜꯆꯔꯅ ꯍꯦꯟꯕ꯭ꯔꯥ, ꯂꯈꯤꯄꯨꯔꯅ ꯍꯦꯟꯕ꯭ꯔꯥ ꯄꯨꯖꯥ ꯅꯨꯡꯉꯥꯏꯕꯁꯦ? ꯀꯥꯏꯗꯒꯤ ꯃꯤꯔꯝꯁꯤꯗ ꯊꯣꯛꯂꯛꯄꯒ ꯃꯤꯔꯝꯁꯤꯅ ꯂꯨꯝꯕ ꯍꯦꯟꯒꯗꯕ ꯅꯠꯇꯦꯗ꯫ ꯑꯩꯈꯣꯏ ꯂꯈꯤꯄꯨꯔꯅ ꯄꯤꯛꯑꯁꯨ ꯄꯤꯛꯅ ꯈ꯭ꯋꯥꯏꯗꯒꯤ ꯅꯨꯡꯉꯥꯏꯕ ꯑꯣꯏꯗꯣꯏꯅꯤ꯫ ꯑꯩ ꯍꯧꯖꯤꯛ ꯒꯨꯋꯥꯍꯥꯇꯤꯗ ꯂꯩꯌꯦ꯫ ꯌꯨꯝ ꯆꯠꯄ ꯅꯪꯍꯧꯗ꯭ꯔꯦ ꯃꯅꯤꯄꯨꯔꯗꯩ ꯍꯜꯂꯛꯄꯗ꯫ ꯑꯩꯒꯤ ꯁꯥꯏꯅꯁꯨ ꯉꯥꯏꯕꯤꯔꯝꯗ꯭ꯔꯦꯕ ꯑꯩꯁꯦꯀꯣ꯫ ꯃꯥ ꯑꯩ ꯊꯥꯗꯣꯛꯑꯝꯃ ꯆꯠꯈ꯭ꯔꯦ꯫ ꯃꯥꯛꯇꯤ ꯈꯔ ꯑꯩ ꯊꯥꯗꯣꯛꯑꯒ ꯆꯠꯄꯁꯨ ꯍꯩꯅꯕꯅꯦꯕ꯫ ꯑꯗꯨꯅ ꯑꯗꯨꯝ ꯆꯠ ꯂꯩꯔꯝꯃꯦ ꯑꯩ ꯊꯥꯗꯣꯛꯑꯝꯃꯒ꯫ ꯀꯩꯝ ꯅꯨꯡꯉꯥꯏꯇꯕ ꯐꯥꯎꯖꯗꯦꯗ꯫ ꯀꯩꯅꯣ ꯍꯥꯏꯕꯗꯤ ꯑꯗꯨꯝ ꯑꯣꯏꯔꯤꯕ ꯑꯣꯏꯔꯤꯕ ꯍꯥꯏꯗꯣ꯫ ꯅꯃꯥꯏꯗꯣ ꯏꯀꯥꯏꯌꯣ ꯑꯇꯣꯝꯕꯤ꯫ ꯏꯁ, ꯄꯥꯖꯅꯤꯡꯗ꯭ꯔꯦꯗ ꯁꯤꯒꯨꯝꯕ ꯀꯃꯦꯟ꯫ ꯒꯨꯋꯥꯍꯥꯇꯤ ꯀꯥꯏꯗ? ꯒꯨꯋꯥꯍꯥꯇꯤꯁꯦ ꯑꯩꯈꯣꯏ ꯂꯩꯁꯦ ꯈꯔ ꯃꯅꯨꯡ ꯆꯪꯉꯤ꯫ ꯈꯔ ꯖꯪꯒꯜ ꯃꯐꯝꯗꯅꯤ꯫ ꯆꯦ ꯑꯁꯥ, ꯅꯪ ꯏꯟꯗꯤꯄꯦꯟꯗꯦꯟ ꯑꯣꯏꯅꯕ ꯇꯧ, because I can't trust your husband at all. ꯃꯆꯥ ꯕꯨꯛꯇ ꯃꯤꯈꯜ ꯅꯥꯏ, ꯑꯗꯨꯕꯨ ꯀꯔꯤ ꯑꯦꯛꯁꯄꯦꯛꯇꯦꯁꯟ ꯇꯧꯔꯨꯗꯣꯏꯅꯣ? ꯑꯁꯥ, ꯅꯪꯒꯤ ꯃꯥꯏꯗꯣ ꯒ꯭ꯂꯣ ꯀꯥꯔꯒ ꯌꯥꯝ ꯐꯖꯩꯌꯦ꯫ ꯐꯠꯇꯕꯒꯤ ꯍꯥꯏꯅꯕꯤꯗꯣ ꯑꯗꯨꯝ ꯍꯧꯔꯛꯏꯅꯤ ꯅꯨꯄꯥ ꯍꯥꯏꯁꯦ꯫ ꯀꯔꯝ ꯀꯥꯟꯗ ꯌꯨꯝ ꯍꯟꯗꯣꯏꯒꯦ ꯆꯦ? ꯑꯣꯏꯃꯥ, ꯕꯤꯁꯨ, ꯕꯤꯁꯨ, ꯅꯣꯏꯕꯨ ꯀꯩꯅꯣꯅꯦ ꯅꯣꯏꯅ ꯍꯥꯏꯁꯤꯕꯨ? ꯆꯦ ꯑꯁꯥ, ꯄ꯭ꯂꯤꯖ, ꯅꯪ ꯅꯨꯄꯥꯁꯤꯒ ꯈꯥꯏꯅꯔꯣ꯫ ꯅꯪꯗꯤ ꯃꯌꯥꯝꯅꯁꯨ ꯌꯥꯝ ꯅꯨꯡꯁꯤ, ꯁꯦꯜꯁꯨ ꯊꯣꯛꯑꯦ꯫ ꯁꯤꯌꯥꯒ ꯅꯪꯒ ꯀꯣꯛ ꯅꯨꯡꯉꯥꯏꯅ ꯂꯩꯌꯣ, ꯄ꯭ꯂꯤꯖ꯫ ꯑꯣꯛꯇꯕ ꯅꯨꯄꯥꯁꯤꯒ ꯂꯩꯒꯅꯣ, ꯕꯦꯗ ꯀꯃꯦꯟ ꯄꯤꯕꯤꯔꯛꯀꯅꯣ, ꯄ꯭ꯂꯤꯖ꯫ ꯆꯦ, ꯏꯇꯩꯒ ꯁꯥꯎꯅꯩꯔꯣ? ꯁꯥꯎꯅꯗꯦꯗ, ꯀꯔꯤ ꯔꯤꯖꯟꯒꯤꯕꯨ ꯁꯥꯎꯅꯗꯣꯏꯅꯣ? ꯅꯨꯄꯥ ꯑꯃ ꯑꯣꯏꯔꯒꯗꯤ ꯑꯩꯁꯦ ꯅꯨꯄꯤ ꯊꯤꯕꯗ ꯑꯩ ꯃꯌꯥꯝꯗ ꯋꯥꯐꯝ ꯈꯔ ꯍꯥꯏꯖꯒꯦ꯫ ꯑꯩ ꯃꯌꯥꯝꯗ ꯋꯥꯐꯝ ꯈꯔ ꯍꯥꯏꯖꯒꯦ꯫ ꯃꯌꯥꯝ ꯅꯨꯄꯤ ꯑꯣꯏꯕꯤꯁꯤꯡ ꯃꯨꯟꯅ ꯇꯥꯕꯤꯌꯨ꯫ ꯑꯁ, ꯁꯤꯅꯦꯃꯥ ꯑꯝꯇ ꯀꯨꯝꯊꯣꯛꯑꯒ ꯍꯥꯏꯒꯠꯂꯛꯑꯦ꯫ ꯑꯩꯅ ꯍꯥꯏꯖꯅꯤꯡꯕꯁꯦ ꯁꯤꯅꯤ ꯃꯌꯥꯝ ꯀꯣ꯫ ꯅꯨꯄꯥ ꯑꯃꯅ ꯑꯩ ꯅꯨꯄꯤ ꯊꯤꯕ ꯉꯝꯃꯅꯤ, ꯑꯩ ꯅꯨꯄꯤ ꯊꯥꯛꯄ ꯉꯝꯃꯅꯤ, ꯑꯩ ꯑꯉꯥꯡ ꯌꯣꯛꯄ ꯉꯝꯃꯅꯤ ꯍꯥꯏꯔꯒ ꯑꯉꯥꯡꯒꯤ ꯄ꯭ꯂꯦꯅꯤꯡ ꯇꯧꯅꯩꯅꯤ ꯅꯠꯇ꯭ꯔꯥ? ꯑꯩ ꯅꯨꯄꯤ ꯊꯤꯔꯒ ꯅꯨꯄꯤ ꯊꯥꯛꯄ ꯉꯝꯃꯅꯤ, ꯅꯨꯄꯤꯒꯤ ꯑꯦꯅꯤ ꯃꯆꯥ ꯑꯆꯧꯕ ꯔꯦꯁꯄꯣꯟꯁ ꯂꯧꯕ ꯉꯝꯃꯅꯤ ꯍꯥꯏꯔꯒ ꯅꯨꯄꯤ ꯊꯤꯅꯩꯅꯤ ꯅꯠꯇ꯭ꯔꯥ ꯃꯌꯥꯝ? ꯑꯗꯣ ꯅꯨꯄꯤꯒꯤ ꯄꯨꯟꯁꯤꯁꯦ ꯌꯥꯝ ꯅꯨꯡꯁꯤꯈ꯭ꯔ ꯄꯣꯠꯅꯦꯕꯀꯣ, ꯌꯥꯝ ꯆꯤꯡꯁꯜꯂꯨꯔꯒꯗꯤ ꯌꯥꯝ ꯅꯨꯡꯁꯤꯈ꯭ꯔ ꯄꯣꯠꯅꯦꯕ꯫ ꯍꯥꯏꯕꯗꯤ ꯅꯨꯄꯤꯃꯨꯛ ꯇꯣꯟꯕꯁꯦ ꯂꯩꯔꯝꯗ꯭ꯔꯦꯕ ꯃꯌꯥꯝꯀꯣ, ꯍꯥꯏꯔꯨꯔꯒꯗꯤ꯫ ꯍꯥꯏꯗꯤ ꯅꯨꯄꯥꯒꯤꯗꯤ ꯃꯃꯥ ꯃꯄꯥꯁꯨ ꯀꯥꯏꯅꯗꯦ, ꯃꯌꯨꯝ ꯊꯥꯗꯣꯛꯑꯒꯁꯨ ꯆꯠꯄ ꯅꯠꯇꯦ, ꯃꯤ ꯑꯇꯣꯞꯄꯒ, ꯃꯤ ꯑꯃꯒꯤ ꯃꯌꯨꯝꯗ ꯆꯠꯂꯒ ꯃꯤ ꯐꯦꯃꯤꯂꯤ ꯑꯃꯗ ꯃꯤ ꯑꯅꯤ ꯂꯩꯔꯝꯃꯣ, ꯑꯍꯨꯝ ꯂꯩꯔꯝꯃꯣ, ꯃꯤ ꯃꯉꯥ ꯂꯩꯔꯝꯃꯣ, ꯃꯤ 10 ꯂꯩꯔꯝꯃꯣꯀꯣ, ꯑꯗꯣ ꯄꯨꯝꯅꯃꯛꯇꯨꯒ ꯍꯥꯏꯕꯗꯤ ꯑꯦꯗꯖꯁ ꯇꯧꯅ ꯑꯗꯨꯝ ꯑꯩꯗꯣ ꯌꯨꯝꯁꯤꯗ ꯁꯤꯗ꯭ꯔꯤꯐꯥꯎ ꯂꯩꯔꯗ꯭ꯔꯕꯅꯤꯀꯣ ꯍꯥꯏꯅ ꯑꯦꯗꯖꯁ ꯇꯧꯔꯒ ꯂꯣꯏ ꯆꯠꯅꯔꯤꯅꯦꯕꯀꯣ꯫ ꯋꯥ ꯋꯥꯅ ꯄꯦꯟꯗꯕ ꯀꯌꯥ, ꯑꯆꯥꯛꯄ ꯀꯌꯥ, ꯃꯅꯦꯝ ꯃꯀꯨꯅ ꯋꯥꯇꯥ ꯇꯧꯔ ꯉꯥꯡꯉꯁꯨ ꯑꯗꯨꯝ ꯇꯥꯔꯕꯅꯦꯕꯀꯣ, ꯊꯤꯅ ꯆꯩꯔꯁꯨ ꯑꯗꯨꯝ ꯇꯥꯔꯕꯅꯦꯕꯀꯣ꯫ ꯑꯗꯨꯒꯨꯝꯕ ꯃꯌꯥꯝ ꯑꯃ ꯅꯨꯄꯤ ꯍꯥꯏꯕ ꯅꯨꯄꯤꯁꯤꯅꯀꯣ, ꯃꯁꯥꯒꯤ ꯃꯃꯥ ꯃꯄꯥ ꯃꯌꯨꯝ ꯊꯥꯗꯣꯛꯑꯒ ꯂꯥꯛꯑꯒ, ꯑꯗꯣ ꯀꯅꯥꯒꯤꯗꯃꯛꯇ ꯂꯥꯛꯏꯅꯣ ꯍꯥꯏꯕꯗꯣ ꯀꯅꯥꯝꯅ ꯈꯪꯕꯤꯗ꯭ꯔꯒꯁꯨ ꯅꯨꯄꯥꯗꯨꯅꯗꯤ ꯈꯪꯐꯝ ꯊꯣꯛꯄꯅꯦꯕ꯫ ꯍꯥꯏꯕꯗꯤ ꯑꯩꯁꯦ ꯌꯦꯡꯉꯒ ꯃꯌꯥꯝ ꯐꯦꯃꯤꯂꯤ ꯑꯃ ꯊꯥꯗꯣꯛꯑꯒ, ꯄꯨꯝꯅꯃꯛ ꯊꯥꯗꯣꯛꯑꯝꯃꯒ ꯑꯩꯒꯤ ꯐꯦꯃꯤꯂꯤꯁꯤꯒ ꯑꯦꯗꯖꯁ ꯇꯧꯔꯒ ꯑꯩꯒꯤꯗꯃꯛꯇ ꯂꯩꯔꯤꯕꯅꯤꯀꯣ ꯍꯥꯏꯁꯦ ꯅꯨꯄꯥꯗꯨꯅ ꯈꯪꯒꯗꯕꯅꯦꯕ꯫ ꯀꯅꯥꯝꯅ ꯈꯪꯕꯗꯣ ꯄꯥꯝꯗꯦꯕ, ꯅꯨꯄꯥꯗꯨꯅ, ꯑꯩ ꯏꯋꯥꯗꯨꯅ ꯈꯪꯕ ꯇꯥꯏꯌꯦꯕ ꯑꯁꯦ꯫ ꯑꯗꯣ ꯑꯁꯤꯕꯨ ꯈꯪꯕꯤꯔꯕ, ꯑꯗꯨ ꯈꯪꯕꯤꯕ ꯅꯠꯇꯦ, ꯑꯗꯨ ꯈꯪꯕꯤꯕ ꯅꯨꯄꯥ ꯐꯪꯕ ꯅꯨꯄꯤꯗꯣ ꯗꯥꯏꯃꯟꯅꯒ ꯊꯣꯝꯃꯒꯁꯨ, ꯁꯅꯥ ꯂꯨꯄꯥꯅ ꯌꯣꯝꯃꯒꯁꯨ, ꯍꯥꯏꯕꯗꯤ ꯀꯝꯄꯤꯌꯔ ꯇꯧ ꯌꯥꯔꯔꯣꯏꯗꯕꯅꯤ, ꯗꯥꯏꯃꯟꯅꯒ ꯃꯍꯨꯠ ꯁꯤꯟ ꯌꯥꯔꯔꯣꯏꯗꯕꯅꯤ꯫ ꯃꯥꯒꯤ ꯂꯥꯏꯕꯛꯇꯣ ꯑꯗꯨꯛꯀꯤ ꯃꯇꯤꯛ ꯂꯥꯏꯕꯛ ꯐꯔꯕꯅꯤ ꯍꯥꯏꯅ ꯍꯥꯏꯖꯅꯤꯡꯉꯤ ꯃꯌꯥꯝꯀꯣ, ꯑꯩꯒꯤ ꯁꯥꯏꯠꯇꯒꯤ꯫ ꯑꯗꯣ ꯅꯆꯥꯅ ꯆꯥꯛ ꯂꯥꯝꯃꯦ ꯍꯥꯏ ꯀꯩ, ꯅꯪ ꯏꯜꯂꯨꯗꯅ, ꯅꯪ ꯑꯉꯥꯡꯒꯤ ꯃꯄꯥꯅꯤ, ꯅꯪ ꯏꯜꯂꯨ, ꯅꯪ ꯀꯩ ꯇꯧꯔꯤꯒꯦ? ꯅꯪ ꯂꯥꯏꯐꯁꯤꯒ ꯆꯪꯉꯕꯒꯤ ꯃꯊꯧ ꯇꯥꯏ, ꯆꯥꯛ ꯏꯜꯂꯨꯗꯅ ꯅꯪ꯫ ꯃꯃꯥꯅ ꯏꯟꯗ꯭ꯔꯗꯤ ꯃꯆꯥꯁꯦ ꯆꯥꯛ ꯄꯤꯖꯗ ꯌꯥꯗꯦ ꯍꯥꯏꯅ ꯂꯩꯕ꯭ꯔꯣ? ꯑꯗꯨꯅ ꯑꯩꯅ ꯍꯥꯏꯖꯅꯤꯡꯕꯗꯤ, ꯅꯨꯄꯥ ꯑꯃ ꯑꯣꯏꯔꯒꯗꯤ ꯔꯦꯁꯄꯣꯟꯁ ꯈꯪꯕ ꯅꯨꯄꯥ ꯌꯦꯡꯉꯒ ꯌꯨꯝ ꯄꯥꯟꯕꯤꯌꯨ꯫ ꯅꯨꯄꯤ ꯃꯆꯥꯁꯤꯡ, ꯅꯆꯦꯅ ꯍꯥꯏꯔꯤꯁꯦ ꯃꯨꯟꯅ ꯇꯥꯕꯤꯌꯨ, ꯂꯧꯁꯟꯕꯤꯌꯨ꯫ ꯑꯩꯈꯣꯏ ꯃꯆꯥ ꯐꯖꯗ꯭ꯔꯣ? ꯃꯥꯏ ꯗ꯭ꯔꯦꯁ꯫ ꯀꯥꯏꯗꯩ ꯗ꯭ꯔꯦꯁꯅꯣ ꯍꯥꯏꯌꯦ? ꯍꯧꯖꯤꯛ ꯍꯧꯖꯤꯛ ꯑꯣꯔꯗꯔ ꯑꯩꯅ ꯊꯣꯜꯂꯤꯅꯦ ꯍꯥꯏꯌꯨ꯫ ꯍꯧꯖꯤꯛ ꯍꯧꯖꯤꯛ ꯑꯣꯔꯗꯔ ꯇꯧꯔ ꯁꯦꯠꯂꯤꯅꯤꯅꯦ꯫ ꯑꯗꯨꯅꯦ ꯃꯌꯥꯝ, ꯑꯩꯅ ꯍꯥꯏꯅꯤꯡꯉꯤꯁꯦ꯫ ꯄꯛꯆꯗ꯭ꯔꯥ? ꯑꯩꯅ ꯍꯥꯏꯅꯤꯡꯉꯤꯁꯦ꯫ ꯁꯦꯅꯂꯦꯝꯕꯤ ꯁꯅꯥ꯫ ꯌꯥꯝ ꯆꯨꯝꯃꯤꯀꯣ ꯑꯁꯥ, ꯅꯨꯄꯤꯒꯤ ꯄꯨꯟꯁꯤꯁꯦ ꯌꯥꯝ ꯅꯨꯡꯁꯤꯀꯣ꯫ ꯅꯪꯗꯤ ꯌꯥꯝ ꯉꯝꯅꯕ ꯑꯦꯗꯖꯁꯄꯨ ꯇꯧꯔꯤ꯫ ꯅꯪꯒꯤ ꯁꯦꯀ꯭ꯔꯤꯐꯥꯏꯁꯇꯣ ꯅꯨꯄꯤ ꯑꯃꯅ ꯍꯦꯛꯇ ꯉꯝꯃꯣꯏꯀꯣ꯫ ꯖꯠ ꯖꯠ ꯈꯨꯜꯍꯧꯔꯦ ꯃꯤ ꯈꯣꯟꯗ꯭ꯔꯤꯉꯩꯗ ꯍꯥꯏꯅ꯫ ꯑꯗꯣ ꯃꯌꯥꯝ, ꯖꯣꯕꯤ ꯑꯣꯏꯔꯣ, ꯑꯩꯅ ꯃꯌꯥꯝꯗ, ꯑꯩꯒꯤ ꯚ꯭ꯌꯨꯋꯔꯁꯤꯡꯗ ꯑꯩꯅ ꯔꯤꯀ꯭ꯋꯦꯁ ꯇꯧꯖꯅꯤꯡꯕ ꯍꯥꯏꯕꯕꯨ, ꯑꯩꯒꯤ ꯂꯥꯏꯐꯇ ꯑꯣꯏꯔꯣ, ꯑꯩꯒꯤ ꯕ꯭ꯂꯣꯛꯇ ꯑꯣꯏꯔꯣ, ꯐꯔꯁꯨ ꯐꯠꯇ꯭ꯔꯁꯨ ꯑꯩꯒꯤ ꯅꯨꯄꯥꯅꯤ, ꯁꯤꯌꯥꯒꯤ ꯄꯄꯥꯅꯤꯀꯣ꯫ ꯐꯠꯇ꯭ꯔꯦ ꯍꯥꯏꯅ ꯁꯤꯌꯥꯒꯤ ꯄꯄꯥ ꯅꯠꯇꯦ ꯍꯥꯏꯕ ꯌꯥꯔꯣꯏꯗꯕꯅꯦꯕꯀꯣ꯫ ꯑꯗꯨꯅ ꯅꯨꯡꯉꯥꯏꯖꯗꯦ, ꯍꯥꯏꯕꯗꯤ ꯑꯩ ꯅꯨꯄꯥꯒꯤ ꯃꯔꯝꯗ ꯊꯤꯅ ꯊꯤꯅꯗꯤ ꯆꯩꯕꯤꯔꯛꯀꯅꯨ ꯃꯌꯥꯝ꯫ ꯁꯥꯎꯅ ꯑꯩꯅ ꯃꯉꯣꯟꯗ ꯄꯉꯥꯡ ꯉꯥꯡꯕꯗꯣ ꯉꯥꯡꯖꯕꯅꯤ, ꯑꯩꯅ ꯑꯩꯒꯤ ꯅꯨꯄꯥꯅꯦꯅ ꯉꯥꯡꯖꯔꯤꯅꯤꯀꯣ꯫ ꯄꯦꯟꯗꯗꯅ ꯉꯥꯡꯖꯔꯤꯅꯦꯕ ꯑꯩꯒꯤꯗꯣ꯫ ꯑꯗꯣ ꯃꯌꯥꯝꯅꯗꯤ ꯉꯥꯡꯕꯤꯔꯛꯀꯅꯨ, ꯑꯩ ꯅꯨꯡꯉꯥꯏꯖꯗꯦ꯫ ꯑꯩ ꯅꯨꯄꯥꯗ, ꯍꯥꯏꯕꯗꯤ, ꯃꯤꯠꯅꯐꯥꯎ ꯈꯥꯅ ꯌꯦꯡꯍꯟꯅꯤꯡꯗꯦ꯫ ꯃꯌꯥꯝ ꯄꯨꯟꯁꯤꯁꯦ, ꯑꯩꯒꯤ ꯄꯨꯟꯁꯤꯁꯦ ꯄꯦꯟꯗꯕꯅ ꯌꯥꯝꯅ, ꯄꯦꯟꯗꯕ ꯌꯥꯝ ꯂꯩꯔꯦ꯫ ꯄꯦꯟꯗꯕ ꯍꯥꯏꯕꯗꯤ ꯂꯩꯔꯦ ꯍꯥꯏꯕ, ꯂꯩꯔꯦ ꯅꯠꯇꯦ꯫ ꯄꯦꯟꯗꯕ ꯆꯍꯤ 3ꯃꯨꯛꯁꯤꯒꯀꯣ, ꯑꯩꯅ ꯑꯩꯒꯤ ꯃꯃꯤꯠꯁꯤꯅ ꯎꯖꯔꯛꯄ, ꯐꯦꯁ ꯇꯧꯔꯛꯄ ꯙꯣꯀꯥ ꯍꯥꯏꯁꯦ ꯑꯩ ꯅꯨꯄꯥꯒꯤ ꯁꯥꯏꯠꯇ ꯍꯦꯛꯇ ꯐꯪꯈꯤꯕ ꯅꯠꯇꯦ ꯃꯇꯝꯗꯨꯒ꯫ ꯑꯩꯒꯤ ꯃꯤꯅ ꯐꯥꯎꯕ ꯆꯤꯟꯅ ꯐꯖꯅꯔꯒ ꯃꯅꯨꯡꯗꯅ ꯄꯦꯟꯅꯕꯤꯔꯝꯕ꯫ ꯆꯍꯤ 3ꯁꯤꯗ ꯑꯩꯅ ꯎꯔꯛꯄ ꯃꯌꯥꯝꯁꯦ ꯃꯈꯜ ꯌꯥꯝꯈ꯭ꯔꯦ, ꯑꯋꯥꯕ ꯑꯆꯥꯛꯄ ꯃꯌꯥꯝꯁꯦ ꯃꯈꯜ ꯌꯥꯝꯈ꯭ꯔꯦ꯫ ꯑꯁꯤ ꯃꯌꯥꯝꯁꯦ ꯍꯥꯏꯗꯤ ꯅꯤꯡꯁꯤꯡꯉꯒ ꯄꯨꯔꯒ ꯆꯠꯂꯒꯗꯤ ꯑꯩ ꯏꯇꯣꯝꯇ ꯋꯥꯒꯅꯤ꯫ ꯑꯩꯒꯤ ꯏꯊꯧꯗꯤ ꯑꯩ ꯏꯆꯥ ꯆꯥꯎꯅꯕ ꯌꯣꯛꯄꯩ ꯃꯊꯧ ꯇꯥꯏ꯫ ꯑꯗꯣ ꯃꯌꯥꯝꯗꯣ ꯆꯤꯡꯁꯟꯅ ꯂꯩꯔꯗꯤ ꯑꯩ ꯑꯇꯩꯒ ꯕꯦꯛ ꯍꯜꯂꯅꯦꯕ ꯃꯌꯥꯝꯀꯣ, ꯑꯩ ꯕꯦꯛ ꯍꯜꯂꯅꯦꯕ꯫ ꯄꯣꯖꯤꯇꯤꯞ ꯚꯥꯏꯞꯁꯇꯣ ꯂꯥꯛꯑꯔꯣꯏꯕ ꯑꯩꯉꯣꯟꯗꯀꯣ꯫ ꯏꯆꯥꯗꯁꯨ ꯑꯩꯅ ꯑꯐꯕ ꯄꯣꯖꯤꯇꯤꯞ ꯔꯣꯝꯗ ꯄꯨꯔꯒ ꯌꯣꯛꯀꯗꯕꯗꯣ ꯑꯩ ꯉꯝꯃꯔꯣꯏꯕ ꯃꯌꯥꯝ ꯀꯣ꯫ ꯑꯗꯨꯅ ꯃꯤꯁꯤꯡꯗꯨꯇ ꯑꯩꯅ ꯃꯁꯛ ꯈꯪꯉꯒ ꯊꯃꯣꯏꯗ ꯊꯝꯃꯦ, ꯑꯗꯨꯒ ꯆꯠꯄꯤꯔꯦ, ꯆꯠꯄꯤꯔꯦ ꯍꯥꯏꯇꯥꯔꯦ ꯃꯌꯥꯝ꯫ ꯑꯩꯁꯨ ꯍꯧꯖꯤꯛ ꯄꯨꯟꯁꯤꯗ ꯇꯧꯔꯛꯇꯕ ꯊꯕꯛ ꯌꯥꯝ ꯇꯧꯔꯦ꯫ ꯇꯧꯔꯦ ꯍꯥꯏꯕꯗꯤ ꯑꯩꯉꯣꯟꯗ ꯐꯠꯇꯅ ꯆꯠꯂꯛꯄ ꯃꯤꯗꯣ, ꯑꯗꯨꯒꯁꯨ ꯑꯩ ꯑꯗꯨꯝ ꯐꯠꯇꯅ ꯆꯠꯄꯤꯔꯦ꯫ ꯑꯩ ꯍꯧꯖꯤꯛꯀꯥꯟ ꯀꯣ, ꯑꯩꯉꯣꯟꯗ ꯐꯅ ꯆꯠꯄꯤꯕꯗꯣ, ꯑꯗꯨꯒ ꯑꯗꯨꯝ ꯑꯩ ꯐꯅ ꯆꯠꯄꯤꯔꯦ꯫ ꯑꯩ ꯈꯜꯂꯦ ꯍꯧꯖꯤꯛ ꯑꯩꯕꯨ ꯐꯩ ꯍꯥꯏꯒꯦ ꯍꯥꯏꯁꯅꯨ, ꯐꯠꯇꯦ ꯍꯥꯏꯒꯦ ꯍꯥꯏꯁꯅꯨ, ꯑꯩ ꯀꯩꯁꯨꯝ ꯃꯊꯧ ꯇꯥꯗ꯭ꯔꯦ꯫ ꯁꯦꯡꯉꯦ ꯑꯩꯅ ꯈꯜꯂꯤꯁꯦ꯫ ꯑꯩꯉꯣꯟꯗ ꯄꯣꯖꯤꯇꯤꯞ ꯑꯣꯏꯅ ꯇꯧꯕꯤꯔꯛꯄ ꯃꯤꯗꯨꯒ ꯑꯩ ꯄꯣꯖꯤꯇꯤꯞ ꯑꯣꯏꯅ ꯆꯠꯀꯅꯤ, ꯑꯗꯨꯒ ꯅꯦꯒꯦꯇꯤꯞ ꯑꯣꯏꯅ ꯆꯠꯂꯛꯄꯗꯨꯅ ꯅꯦꯒꯦꯇꯤꯞ ꯑꯣꯏꯅ ꯆꯠꯀꯅꯤ꯫ ꯑꯗꯨꯃꯥꯏꯅ ꯑꯩ ꯏꯁꯥꯅ ꯗꯤꯁꯥꯏꯠ ꯇꯧꯖꯔꯦꯕꯀꯣ꯫ ꯑꯩꯒꯤ ꯂꯥꯏꯐꯅꯤ, ꯑꯩ ꯀꯅꯥꯝꯗꯒꯤ ꯑꯦꯗꯚꯥꯏꯁ ꯂꯧꯅꯤꯡꯗꯦ, ꯅꯣꯂꯦꯖ ꯂꯧꯅꯤꯡꯗꯦ, ꯑꯩ ꯀꯩꯁꯨꯝ, ꯑꯩ ꯑꯗꯨꯃꯥꯏꯅ ꯈꯟꯖꯜꯂꯦꯕꯀꯣ꯫ ꯑꯩꯒꯤ ꯊꯃꯣꯏꯁꯤꯅ ꯀꯩ ꯍꯥꯏꯔꯤ, ꯑꯗꯣ ꯇꯥꯔꯒ ꯆꯠꯄꯅ ꯐꯔꯦ꯫ ꯑꯩ ꯑꯗꯨꯃꯥꯏꯅ ꯈꯟꯖꯜꯂꯦ ꯃꯌꯥꯝ, ꯁꯦꯡꯅ ꯍꯥꯏꯔꯕꯗꯀꯣ꯫ ꯑꯗꯨꯝ ꯌꯥꯝ ꯐꯖꯔꯦ ꯂꯥꯛꯑꯒ ꯃꯅꯤꯄꯨꯔꯗꯩ, ꯁꯛ ꯊꯤꯖꯤꯟꯈꯤꯅꯤ, ꯀꯔꯤꯝ ꯈꯟꯒꯅꯨ꯫ ꯌꯦꯁ, ꯄꯤꯄꯤ ꯁꯅꯥꯊꯣꯏ꯫ ꯑꯩꯅ ꯍꯥꯏꯕ ꯄꯣꯏꯟꯠꯁꯦ ꯂꯧꯁꯟꯕ ꯉꯝꯃꯦ ꯅꯠꯇ꯭ꯔꯥ? ꯑꯁꯥ, ꯑꯩꯁꯨ ꯌꯥꯝ ꯂꯛꯀꯤꯅꯤ, ꯗꯥꯏꯃꯟ ꯂꯩꯖꯗꯦ, ꯒꯣꯜ ꯂꯩꯖꯗꯦ, ꯕꯠ ꯍꯁꯕꯦꯟꯒꯤ ꯀꯤꯌꯔ, ꯂꯚꯁꯤꯅ ꯑꯩ ꯀꯔꯤꯝ ꯃꯤꯍꯧꯗꯦ꯫ ꯅꯨꯄꯤꯅ ꯄꯥꯝꯃꯤꯁꯦ ꯀꯔꯤꯅꯣ? ꯀꯩꯁꯨꯝ ꯄꯥꯝꯗꯦ꯫ ꯅꯨꯄꯤꯅ ꯄꯥꯝꯃꯤꯁꯦ ꯑꯩꯒꯤ ꯅꯨꯄꯥꯅ ꯑꯩꯕꯨ ꯀꯤꯌꯔ ꯇꯧꯕꯤꯕ, ꯑꯩꯉꯣꯟꯗ, ꯑꯩꯒꯤ ꯔꯦꯁꯄꯣꯟꯁ ꯃꯁꯛ ꯈꯪꯅ ꯇꯧꯕꯤꯕ, ꯑꯩꯒꯤ ꯏꯄꯥ ꯃꯥꯏꯀꯩꯒꯤ ꯃꯃꯥꯡꯗ ꯑꯩꯕꯨ ꯏꯖꯠꯇ ꯊꯝꯕꯤꯕ, ꯑꯩꯕꯨ ꯅꯨꯡꯁꯤꯕꯤꯕ, ꯑꯩꯕꯨ ꯂꯨꯅ ꯇꯧꯕꯤꯕ, ꯑꯇꯩ ꯀꯩ ꯄꯥꯝꯒꯦ? ꯑꯩꯈꯣꯏ ꯀꯩꯁꯨꯝ ꯃꯊꯧ ꯇꯥꯗꯦꯕ ꯅꯨꯄꯤꯒꯤ ꯑꯣꯏꯅꯗꯤꯀꯣ꯫ ꯅꯨꯡꯁꯤꯕꯗꯣ ꯃꯥꯒꯤꯗꯃꯛꯇ ꯅꯠꯇ꯭ꯔꯅꯦ ꯃꯌꯥꯝ ꯑꯩꯈꯣꯏꯅ ꯌꯨꯝ ꯊꯥꯗꯣꯛꯑꯒ? ꯑꯁꯤꯒꯤ ꯐꯤꯂꯤꯡꯁꯦ ꯃꯣꯏꯅꯗꯤ ꯆꯤꯡꯁꯤꯟꯕ ꯉꯝꯃꯣꯏꯕ꯫ ꯃꯣꯏꯅꯗꯤ ꯃꯃꯥ ꯃꯄꯥ ꯃꯌꯨꯝ ꯊꯥꯗꯣꯛꯇꯕꯅꯤꯅ, ꯀꯥꯏꯅꯗꯕꯅꯤꯅꯀꯣ, ꯑꯁꯤꯒꯤ ꯐꯤꯂꯤꯡꯁꯦ ꯃꯣꯏ ꯆꯤꯡꯁꯤꯟꯕ ꯍꯟꯗꯛ ꯃꯄꯣꯛꯀꯤ ꯉꯝꯃꯔꯣꯏꯕ ꯃꯌꯥꯝ ꯀꯣ꯫ ꯑꯁꯦ ꯂꯥꯏꯅꯁꯨ ꯄꯤꯔꯝꯗ꯭ꯔꯕꯅꯦꯕꯀꯣ꯫ ꯅꯨꯄꯤ ꯈꯛꯇꯅꯦꯕ ꯑꯁꯤꯒꯤ ꯐꯤꯂꯤꯡꯁꯦ, ꯅꯨꯄꯤ ꯃꯁꯦꯟꯅ ꯈꯪꯒꯗꯕꯅꯦꯕꯀꯣ꯫ ꯑꯩꯅ ꯑꯩꯒꯤ ꯐꯦꯃꯤꯂꯤ ꯊꯥꯗꯣꯛꯄ ꯀꯥꯟꯗ, ꯑꯩꯒꯤ ꯏꯆꯤꯟ ꯏꯅꯥꯎ ꯀꯥꯏꯅꯕ ꯀꯥꯟꯗ ꯀꯌꯥꯝ ꯋꯥꯒꯦ ꯍꯥꯏꯕꯁꯦ ꯅꯨꯄꯤ ꯃꯁꯦꯟꯅ ꯈꯪꯒꯗꯕꯅꯦꯕ ꯃꯌꯥꯝꯁꯦ꯫ ꯈꯪꯅꯅꯤ ꯍꯥꯏꯅ ꯑꯗꯨꯝ ꯂꯩꯔꯄꯣꯠꯅꯦꯕ꯫ ꯑꯁꯦ ꯅꯨꯄꯥꯅ ꯈꯪꯕꯤꯗꯧ ꯅꯠꯇꯦꯕꯀꯣ꯫ ꯑꯁꯤꯁꯤꯗ ꯅꯨꯄꯥ ꯑꯃꯃꯝ ꯌꯥꯝꯅ ꯈꯪꯕꯤꯕ ꯂꯩꯀꯣ꯫ ꯍꯥꯏꯗꯤ ꯅꯨꯄꯥ ꯑꯃꯃꯝ ꯍꯥꯏꯕꯗꯤ ꯅꯨꯄꯤꯗꯕꯨ ꯈꯨꯠ ꯊꯥꯕ꯭ꯔꯥ? ꯅꯨꯄꯤꯃꯨꯛ ꯇꯣꯟꯕ ꯗꯨꯅꯤꯌꯥꯁꯤꯗ ꯂꯩꯄꯣꯟꯇꯦ꯫ ꯅꯨꯄꯤ ꯍꯥꯏꯗꯨꯗꯤ ꯑꯩꯈꯣꯏꯁꯦ ꯌꯦꯡꯉꯒ ꯅꯨꯄꯤꯒꯤ ꯏꯖꯠ ꯑꯣꯏꯔꯤꯕꯅꯤ, ꯅꯨꯄꯤꯒꯤ ꯄꯨꯟꯁꯤ ꯑꯣꯏꯔꯤꯕꯅꯤ ꯍꯥꯏꯅ ꯈꯟꯕ ꯅꯨꯄꯥ ꯃꯌꯥꯝ ꯑꯃꯁꯨ ꯂꯩꯔꯤꯅꯦꯕ ꯃꯌꯥꯝ ꯀꯣ꯫ ꯍꯥꯏꯕꯗꯤ ꯑꯩꯒꯤ ꯏꯖꯠꯁꯦ ꯐꯤ ꯐꯖꯕ ꯁꯦꯠꯂꯒ, ꯁꯅꯥ ꯂꯨꯄꯥ ꯃꯌꯥꯝ ꯁꯤꯔꯒ ꯍꯦꯛꯇ ꯃꯤꯅ ꯑꯩꯉꯣꯟꯗ ꯏꯖꯠ ꯃꯌꯥꯝ ꯄꯤꯔꯛꯀꯗꯕ ꯅꯠꯇꯦꯕ꯫ ꯅꯨꯄꯤꯅ ꯂꯨꯍꯣꯡꯕ ꯍꯦꯛ ꯂꯣꯏꯈ꯭ꯔ ꯃꯇꯨꯡꯗ ꯃꯥꯒꯤ ꯏꯖꯠꯁꯦ ꯀꯔꯤꯗꯒꯤ ꯂꯥꯛꯀꯅꯤ ꯍꯥꯏꯕꯗ ꯃꯥꯏ ꯅꯨꯄꯥꯗꯣꯏ ꯂꯥꯛꯇꯣꯏꯅꯦꯕꯀꯣ꯫ ꯑꯩ ꯅꯨꯄꯥꯗꯨꯅ ꯃꯇꯤꯛ ꯆꯥꯔꯕ, ꯑꯩ ꯅꯨꯄꯥꯗꯨꯅ ꯍꯥꯏꯕꯗꯤ ꯃꯒꯨꯟ ꯂꯩꯔꯤ ꯃꯈꯩꯀꯣ, ꯏꯁ, ꯍꯥꯏꯗꯤ ꯑꯩꯉꯣꯟꯗ ꯃꯤꯁꯤꯡꯁꯤꯅ ꯍꯥꯏꯗꯣꯏꯁꯦ, "ꯃꯥꯏ ꯅꯨꯄꯥꯗꯨꯗꯤ ꯗꯨꯅꯤꯗꯥꯅꯤ" ꯍꯥꯏꯔꯅ, ꯍꯥꯏꯗꯤ ꯎꯁꯤꯠꯄꯤꯗꯣꯏꯅꯦꯕ ꯑꯩꯉꯣꯟꯗ ꯐꯥꯎ, ꯅꯠꯇ꯭ꯔꯥ? ꯐꯤꯜꯇꯔ ꯑꯝꯇ ꯂꯧꯊꯣꯛꯑꯣ ꯍꯥꯏꯔꯣ? ꯂꯧꯊꯣꯛꯆꯒꯦ꯫ ꯁꯦ, ꯂꯧꯊꯣꯛꯆꯔꯦ꯫ ꯂꯧꯊꯣꯛꯆꯔꯦ, ꯄꯦꯜꯂꯕ ꯅꯠꯇ꯭ꯔꯣ? ꯑꯗꯨꯅꯤꯗ ꯃꯌꯥꯝ, ꯍꯥꯏꯗꯤ ꯑꯩꯅ ꯍꯥꯏꯅꯤꯡꯕꯗꯤꯀꯣ, ꯅꯨꯡꯁꯤꯕ ꯍꯥꯏꯕꯁꯦ, ꯅꯨꯡꯁꯤꯕ ꯍꯥꯏꯕꯁꯦ ꯃꯌꯥꯝ, ꯑꯩꯅ ꯂꯧꯕ ꯌꯥꯄꯣꯟꯇꯦ, ꯑꯩꯅ ꯃꯨꯟꯕ ꯌꯥꯄꯣꯟꯇꯦꯕꯀꯣ꯫ ꯍꯥꯏꯕꯗꯤ ꯑꯩꯕꯨ ꯅꯨꯡꯁꯤꯕꯤꯌꯨ, ꯅꯨꯡꯁꯤꯕꯤꯌꯨ ꯍꯥꯏꯔꯒ ꯅꯨꯡꯁꯤꯕꯤꯒꯗꯕ ꯅꯨꯡꯁꯤꯕꯗꯣ ꯑꯗꯨ ꯄꯥꯝꯗꯦꯕ ꯃꯌꯥꯝꯀꯣ꯫ ꯑꯗꯨ ꯀꯩꯁꯨꯝ ꯚꯦꯂꯨ ꯂꯩꯔꯔꯣꯏꯗꯕꯅꯦꯕꯀꯣ꯫ ꯑꯣꯇꯣꯃꯦꯇꯤꯛ ꯑꯩꯕꯨ ꯅꯨꯡꯁꯤꯕꯤꯕ, ꯑꯩꯕꯨ ꯀꯦꯌꯔ ꯇꯧꯕꯤꯕ, ꯔꯦꯠꯇꯤ ꯇꯩꯅꯤꯡꯗ꯭ꯔꯦ꯫ ꯔꯦꯠꯇꯤ ꯇꯩꯅꯤꯡꯗ꯭ꯔꯦ꯫ ꯔꯦꯠꯇꯤ ꯇꯩꯔꯔꯣꯏ ꯃꯌꯥꯝ, ꯑꯩ ꯇꯜꯂꯦꯕ꯫ ꯔꯦꯠꯇꯤ ꯇꯩꯔꯔꯣꯏ꯫ ꯑꯩ ꯁꯨꯃꯥꯏꯅ ꯑꯗꯨꯝ ꯆꯝꯅ ꯆꯠꯂꯅꯤ꯫ ꯑꯩ ꯉꯁꯤ ꯆꯠꯂꯤꯁꯦ ꯕꯤꯠꯀ ꯌꯥꯝꯅ ꯂꯩꯅ ꯊꯣꯛꯄ ꯅꯠꯇꯦꯗ꯫ ꯑꯗꯨꯝ ꯆꯍꯤ ꯑꯃꯒꯤ ꯄꯨꯖꯥꯅꯤ, ꯃꯦꯃꯣꯔꯤ ꯑꯣꯏꯅꯕ ꯍꯥꯏꯅ ꯑꯃꯨꯛꯇꯪꯗꯤ ꯊꯣꯛꯍꯧꯔꯒꯦ ꯍꯥꯏꯗꯅꯀꯣ꯫ ꯊꯣꯛꯀꯦ ꯇꯧꯕꯅꯤꯗ꯫ ꯑꯁꯤꯁꯨ ꯀꯥꯏ ꯌꯧꯅ ꯆꯠꯂ ꯀꯥꯏꯗꯒꯤ ꯍꯜꯂꯛꯇꯣꯏꯕ ꯒ꯭ꯌꯥꯟ ꯇꯥꯗ꯭ꯔ ꯄꯣꯠꯅꯤ꯫ ꯂꯝꯕꯤ ꯊꯣꯡꯒꯗꯣ ꯐꯖꯅ ꯈꯪꯗꯕꯅꯤꯅꯀꯣ, ꯌꯥꯝꯅꯁꯨ ꯆꯠꯄꯗꯣ ꯉꯝꯃꯣꯏꯕ꯫ ꯐꯤꯜꯇꯔ ꯌꯥꯎꯗꯕꯅ ꯍꯦꯟꯅ ꯐꯖꯩ ꯍꯥꯏꯁꯤꯗꯤ꯫ ꯏꯕꯨꯡꯗꯤ ꯃꯄꯥꯟꯗ ꯂꯩꯈ꯭ꯔꯦ꯫ ꯀꯔꯤ ꯄꯥꯎ ꯐꯥꯎꯅꯅꯤꯡꯕ꯭ꯔꯣ ꯏꯕꯨꯡꯒ? ꯄꯨꯟꯁꯤꯁꯦ ꯃꯌꯥꯝ ꯀꯩ ꯍꯥꯏꯅꯤ, ꯃꯁꯥꯅ ꯃꯁꯥꯒꯤ ꯗꯤꯁꯤꯁꯟ ꯂꯧꯕ ꯉꯝꯗꯕ ꯃꯤꯗꯣ, ꯑꯗꯣ ꯀꯩ ꯍꯥꯏꯅꯤ, ꯃꯤ ꯅꯠꯇꯦ ꯍꯥꯏꯇꯥꯔꯦ꯫ ꯑꯗꯣ ꯅꯠꯇꯦꯗ, ꯑꯥꯏꯂꯦꯁꯦꯁꯁꯦ ꯃꯅꯤꯄꯨꯔꯗꯒꯤꯅꯦ, ꯑꯥꯏꯂꯦꯁ ꯑꯦꯛꯁꯇꯦꯟꯁꯟ ꯇꯧꯔꯛꯄꯗꯣ ꯈꯔꯗꯤ ꯀꯦꯟꯈ꯭ꯔꯦꯕꯀꯣ꯫ ꯈꯔ ꯀꯦꯟꯈ꯭ꯔꯕꯅꯤꯅ ꯈꯤꯇꯪ ꯄꯥꯇꯛ ꯄꯥꯇꯛ ꯂꯩꯍꯧꯔꯒ ꯌꯥꯝ ꯅꯦꯆꯔꯦꯜꯒ ꯃꯥꯜꯂ ꯂꯩꯍꯧꯔꯦꯕ꯫ ꯁꯥꯏ꯫ ꯃꯅꯤꯄꯨꯔꯗ ꯂꯥꯛꯄꯗ ꯊꯦꯡꯅꯁꯦ ꯅꯦꯛꯁꯇ꯫ ꯍꯣꯏ, ꯍꯣꯏ, ꯅꯦꯛꯁꯇ ꯊꯦꯡꯅꯁꯤ꯫ ꯃꯅꯤꯄꯨꯔ ꯂꯥꯛꯄ ꯀꯥꯟꯗ꯫ ꯃꯅꯤꯄꯨꯔ ꯑꯃꯨꯛ ꯀꯔꯝ ꯀꯥꯟ ꯂꯥꯛꯇꯣꯏꯅꯣ ꯈꯪꯗꯦ꯫ ꯑꯩꯈꯣꯏ ꯄꯨꯖꯥꯁꯦ ꯁ꯭ꯋꯥꯏꯗ ꯂꯣꯏꯗꯧꯔꯕ ꯀꯩꯅꯣ ꯇꯧꯔꯦ꯫ ꯃꯥꯏꯗꯣ ꯌꯥꯝ ꯅꯥꯜꯂꯦ꯫ ꯍꯥꯏ, ꯆꯦ ꯁꯣꯅꯤꯌꯥꯅ ꯍꯥꯏꯔꯛꯏꯅꯦ꯫ ꯑꯥꯏꯂꯦꯁ ꯑꯗꯨꯝ, ꯑꯁ, ꯍꯦꯄꯤ ꯄꯨꯖꯥ ꯃꯣꯅꯤꯀꯥ, ꯅꯪ ꯀꯣꯏꯊꯣꯛꯇ꯭ꯔꯕꯣ? ꯅꯦꯆꯔꯦꯜ ꯃꯥꯜꯂꯦ꯫ ꯅꯦꯆꯔꯦꯜꯕꯨꯗꯤ ꯃꯥꯟꯕꯅꯦ, ꯌꯥꯝꯅꯅꯦ ꯍꯦꯚꯤ ꯑꯣꯏꯕꯗꯣ ꯅꯠꯇꯦꯕ ꯑꯩꯒꯤꯁꯦ꯫ ꯑꯩꯅ ꯍꯦꯚꯤ ꯑꯣꯏꯕꯗꯣ, ꯊꯥ ꯊꯥ ꯂꯥꯎꯔꯒ ꯑꯩꯈꯣꯏ ꯃꯥꯏꯒ ꯇꯥꯕ ꯃꯇꯝꯗ ꯆꯣꯠꯁꯜꯂꯒ ꯑꯇꯩꯒ ꯂꯨꯝꯊꯔꯒꯅꯦ ꯅꯨꯡꯉꯥꯏꯇꯦꯕꯀꯣ꯫ ꯑꯗꯨꯅ ꯌꯥꯝꯅ ꯍꯦꯚꯤ ꯑꯣꯏꯕꯗꯣ ꯑꯩꯅ ꯍꯥꯞꯄꯟꯗ꯭ꯔꯕ꯫ ꯂꯥꯛꯑꯔꯣꯏꯗꯣꯏꯖꯥꯠꯂꯥ? ꯂꯝꯕꯤ ꯈꯥꯏꯕꯣꯛ ꯌꯧꯔꯦ, ꯂꯥꯛꯆꯔꯅꯤ꯫ ꯄꯨꯡ 8 ꯇꯥꯗꯣꯔꯦ꯫ ꯇꯥꯖꯕꯅꯤ, ꯃꯤ ꯑꯍꯤꯡꯗ ꯀꯣꯏ꯫ ꯃꯤ ꯊꯣꯛꯂꯛꯑꯦ ꯍꯥꯏ, ꯀꯩ ꯇꯧꯗꯣꯔꯤꯒꯦ? ꯐꯣꯟ ꯃꯅꯝ ꯃꯅꯝ ꯇꯧꯁꯟꯕꯗꯣ ꯅꯨꯡꯉꯥꯏꯇꯦꯕ꯫ ꯊꯣꯛꯂꯛꯑꯦ ꯍꯥꯏꯕꯅꯤꯅ ꯌꯧꯖꯔꯛꯆꯔꯅꯦꯕ꯫ ꯅꯤꯁꯥ, ꯅꯤꯉꯣꯜ ꯆꯥꯛꯀꯧꯕ ꯂꯣꯏꯔꯒ ꯍꯟꯒꯅꯤ꯫ ꯌꯧꯔꯛꯑꯕ ꯌꯦꯡꯉꯨꯅꯦ, ꯊꯣꯡꯒꯥꯟꯗꯨꯒ ꯗꯣꯏꯗꯣ ꯂꯦꯞꯄꯒ꯫ ꯅꯤꯁꯥꯁꯦ ꯁꯣꯝꯗ ꯑꯃꯨꯛ, ꯃꯃꯥꯡ ꯀꯥꯗ ꯑꯃꯨꯛ ꯆꯠꯈ꯭ꯔꯦꯅꯦ꯫ ꯁꯤꯌꯥꯁꯨ ꯂꯩꯇꯦ, ꯃꯤꯌꯥꯁꯨ ꯂꯩꯇꯦ ꯃꯌꯥꯝ꯫ ꯑꯗꯨꯅ ꯌꯨꯝꯁꯦ ꯏꯆꯤꯛ ꯆꯤꯛꯏꯅꯤ꯫ ꯋꯦꯗꯔꯁꯦ ꯉꯔꯥꯡ ꯅꯍꯥꯟꯗꯩ ꯅꯣꯡ ꯑꯂꯣꯏꯕꯤꯗ ꯆꯨꯏ, ꯑꯗꯨꯅ ꯀꯥꯔꯦꯟ ꯐꯥꯎ ꯂꯥꯛꯇꯦ ꯉꯁꯤ ꯗꯤꯟ ꯑꯃꯒꯤ꯫ ꯅꯪ ꯎꯠꯂꯧ ꯋꯥꯏ꯫ ꯍꯥꯏ꯫ ꯃꯌꯥꯝ ꯁꯦꯡꯉꯦ꯫ ꯀꯔꯤꯅꯣ? ꯂꯤꯞꯁꯇꯤꯛꯀ ꯀꯣꯛꯇꯣꯔꯦ ꯍꯥꯏꯕ ꯃꯤ ꯂꯥꯛ ꯉꯥꯏꯔꯤꯉꯩꯗ꯫ ꯏꯁ, ꯑꯩꯉꯣꯟꯗ ꯏꯁꯧ ꯂꯥꯡ ꯂꯩꯔꯦ ꯃꯣꯏꯁꯦ, ꯃꯤꯁꯤꯡꯁꯦ ꯌꯧꯔꯛꯈꯤꯗ꯭ꯔꯦ ꯍꯥꯏꯅ꯫ ꯂꯣꯏꯗꯣꯔꯦ ꯍꯥꯏꯔꯒ ꯁꯨꯡ ꯂꯣꯏ ꯂꯣꯏꯗꯕ꯫ ꯑꯩ ꯃꯣꯏꯁꯤꯡꯁꯤꯒ ꯀꯔꯕꯥꯔ ꯇꯧꯅꯤꯡꯗꯦꯕ꯫ ꯇꯧꯕꯗꯤ ꯃꯗꯨ ꯅꯨꯄꯤꯗꯣ ꯈꯔ ꯇꯧꯕꯅꯦꯕ꯫ ꯑꯩꯈꯣꯏ ꯃꯆꯥꯗꯁꯨ ꯑꯗꯨꯝꯅꯦ, ꯀꯩꯁꯨꯝ ꯀꯦꯗ꯭ꯔꯁꯨꯅꯦ, ꯁ꯭ꯀꯤꯟ ꯀꯦꯌꯔ, ꯁꯝꯇ ꯍꯥꯠꯂꯁꯨꯅꯦ, ꯄꯨꯡ 50 ꯆꯪꯉꯤꯗꯣ ꯅꯨꯄꯤꯗꯣ, ꯈꯪꯕ꯭ꯔꯥ? ꯑꯩ ꯊꯋꯥꯏ ꯆꯥꯛꯄꯅ ꯑꯩꯗꯤ꯫ ꯁꯣꯔꯣ ꯁꯣꯔꯣ ꯆꯤꯡꯗꯅ ꯈꯔ ꯂꯣꯏꯔꯦ꯫ ꯅꯤꯁꯥꯒꯤ ꯁꯨꯠꯁꯦ ꯌꯥꯝ ꯐꯖꯩꯌꯦ꯫ ꯃꯥ ꯑꯩꯅ ꯐꯤ ꯑꯃ ꯑꯅꯤꯈꯛ ꯄꯨꯊꯣꯛꯑꯒ ꯈꯜꯍꯟꯕꯅꯦ, ꯃꯥ ꯁꯦꯠꯁꯦ ꯄꯥꯝꯃꯦꯅ ꯁꯦꯠꯈ꯭ꯔꯦ꯫ ꯀꯅꯥꯅꯣ ꯐꯖꯩ ꯍꯥꯏꯔꯛꯏꯗꯣ ꯑꯩ ꯁꯨꯠꯁꯦ? ꯄꯤꯄꯤꯅ꯫ ꯄꯤꯄꯤ ꯁꯅꯥꯊꯣꯏꯅ ꯐꯖꯩ ꯍꯥꯏꯔꯛꯏꯕ꯫ ꯁꯝꯒꯁꯦ, ꯀꯩꯅꯣ ꯑꯩꯕꯨ ꯁꯝꯁꯦ ꯉꯔꯥꯡꯇ ꯂꯨꯊꯣꯛꯑꯒ ꯉꯁꯤꯁꯦ ꯈꯤꯇꯪ ꯑꯣꯏꯂꯤ ꯑꯣꯏꯈꯠꯂꯛꯑꯦ ꯁꯝꯁꯦ꯫ ꯀꯥꯔꯦꯟꯁꯨ ꯂꯥꯛꯇꯦ ꯇꯧꯔꯤꯁꯦ, ꯄꯦꯜꯂꯕꯅꯤꯀꯣ꯫ ꯂꯥꯏꯠ ꯃꯉꯥꯜꯁꯤꯅ ꯂꯩꯁꯟꯕꯁꯦ ꯃꯨꯁꯤꯟ ꯃꯨꯔꯤꯕ꯫ ꯆꯥꯛꯀꯧꯕꯗꯤ ꯌꯨꯝꯗ ꯍꯜꯂꯔꯣꯏꯗ, ꯌꯨꯝꯗ ꯀꯅꯥ ꯂꯩꯅ ꯍꯜꯂꯨꯗꯣꯏꯅꯣ? ꯆꯥꯛꯀꯧꯕ ꯑꯩꯈꯣꯏꯁꯦ ꯏꯔꯥꯏꯕꯛ ꯊꯤꯕ ꯅꯨꯄꯤ, ꯆꯥꯛꯀꯧꯕꯒ ꯆꯠ ꯐꯪꯕ ꯅꯨꯄꯤ ꯅꯠꯇꯦ ꯑꯩꯈꯣꯏꯁꯦ꯫ ꯌꯦꯡꯉꯨ ꯌꯦꯡꯉꯨꯕꯗ ꯀꯞꯅꯤꯡꯕ, ꯄꯨꯛꯅꯤꯡ ꯅꯨꯡꯁꯤꯕ, ꯑꯩꯈꯣꯏ ꯅꯨꯡꯁꯤꯕ ꯅꯠꯇ꯫ ꯏꯄꯥꯝꯗꯩꯒ ꯆꯥꯛꯀꯧꯕꯒꯤ ꯀꯧꯔꯛꯇꯅ, ꯏꯃꯥ ꯏꯄꯥꯅ ꯏꯀꯟ ꯀꯟꯗꯅ, ꯃꯆꯥꯁꯤꯡ ꯂꯥꯛꯇꯣꯔꯦ ꯀꯥꯏꯅ, ꯍꯥꯏꯕꯗꯤ ꯃꯊꯦꯜ ꯃꯀꯣꯏꯒ ꯇꯧꯔꯒ ꯑꯩꯈꯣꯏ ꯂꯥꯛꯄꯒ ꯉꯥꯏꯕꯤꯔꯝꯒꯗꯕ, ꯑꯗꯨꯒꯤ ꯑꯩꯈꯣꯏꯅ ꯀꯦꯔꯒ ꯆꯠꯀꯗꯕ ꯑꯗꯨꯒꯤ ꯄꯨꯟꯁꯤꯗꯣ ꯍꯟꯗꯛ ꯃꯄꯣꯛꯀꯤꯗꯤ ꯂꯩꯇ꯭ꯔꯦ, ꯐꯪꯁꯨ ꯐꯪꯉꯔꯣꯏ꯫ ꯆꯠꯂꯝꯗꯥꯏꯁꯦ ꯀꯞꯅꯤꯡꯉꯛꯑꯦꯗ꯫ ꯆꯦ ꯆꯦ ꯑꯁꯥ ꯅꯤꯁꯥ ꯕ꯭ꯂꯣꯛ ꯌꯥꯝ ꯅꯨꯡꯉꯥꯏꯌꯦ ꯌꯦꯡꯕ꯫ ꯇꯜꯂꯦꯗ ꯑꯩꯅꯦ, ꯅꯨꯡꯉꯥꯏꯇꯕꯩ ꯅꯨꯡꯉꯥꯏꯇꯕ ꯅꯠꯇ ꯄꯨꯟꯁꯤꯁꯦ ꯇꯜꯂꯦ꯫ ꯄꯨꯟꯁꯤꯁꯦ ꯅꯧꯅ ꯑꯃꯨꯛꯀ ꯔꯤꯄ꯭ꯂꯦꯁꯀ ꯇꯧꯕ ꯌꯥꯔꯒꯗꯤ ꯀꯌꯥꯝ ꯅꯨꯡꯉꯥꯏꯅꯤ ꯅꯠꯇ꯭ꯔꯥ? ꯐꯖꯅ ꯈꯟꯊꯔ ꯈꯟꯊꯔ ꯊꯕꯛ ꯇꯧꯒꯗꯕ꯫ ꯖꯨꯂꯤ, ꯅꯪ ꯀꯣꯏꯊꯣꯛꯇ꯭ꯔꯕꯣ? ꯂꯥꯞꯅ ꯂꯩꯕꯩ ꯋꯥꯅꯤ, ꯆꯥꯛꯀꯧꯕ ꯀꯧꯅꯤꯡꯉꯤꯅꯤ꯫ ꯑꯗꯨꯃꯥꯏꯅ ꯈꯟꯒꯅꯨ꯫ ꯆꯦ ꯁꯣꯅꯤꯌꯥ ꯍꯥꯏꯗꯨꯅ ꯊꯃꯣꯏꯁꯦ ꯄꯦꯜꯂꯦ꯫ ꯌꯥꯔꯦ, ꯑꯋꯥꯕ ꯉꯥꯛꯇ ꯈꯜꯂꯅꯨ, ꯅꯨꯡꯉꯥꯏꯅ ꯂꯩꯌꯨ꯫ ꯑꯩ ꯈꯪꯗꯦ, ꯑꯩꯅꯦ ꯍꯦꯛꯇ ꯀꯞꯅꯤꯡꯉꯩ ꯀꯩꯒꯤꯅꯣ ꯈꯪꯗꯦ꯫ ꯄꯤ ꯇꯥꯔꯛꯇꯣꯔꯦ, ꯑꯩ ꯃꯦꯀꯞ ꯂꯣꯏꯗꯣꯔꯦ꯫ ꯀꯃꯥꯏꯅ ꯇꯧꯅꯤ? ꯑꯩꯒꯤ ꯑꯋꯥꯕ ꯃꯌꯥꯝꯁꯦ ꯈꯪꯕꯤꯅꯕ ꯃꯤ ꯑꯃ ꯂꯩꯔꯝꯃꯒꯗꯤ ꯅꯨꯡꯉꯥꯏꯅꯤꯉꯣ꯫ ꯑꯁ, ꯅꯪ ꯑꯗꯨꯃꯥꯏꯅ ꯈꯟꯒꯅꯨꯕ, ꯅꯪꯒꯤꯗꯃꯛꯇ ꯑꯩ ꯂꯩꯔꯤꯁꯤꯗꯤ ꯀꯥꯏ꯫ ꯑꯗꯨꯃꯥꯏꯅ ꯑꯗꯨꯝ ꯍꯥꯏꯕꯗꯀꯣ, ꯍꯥꯏꯕꯗꯤ, ꯀꯩ ꯍꯥꯏꯅꯤ, ꯑꯋꯥꯕ ꯀꯌꯥ ꯂꯩꯔꯝꯃꯁꯨ ꯀꯥꯎꯈꯤꯗꯣꯏꯅꯦꯕ ꯑꯩꯁꯦ꯫ ꯅꯨꯄꯤꯒꯤ ꯊꯃꯣꯏ ꯍꯥꯏꯔꯦꯗꯅ ꯊꯨꯅ ꯇꯦꯊꯕꯗ꯫ ꯀꯥꯏꯗꯩ ꯀꯥꯏ ꯋꯥꯔꯤ ꯃꯌꯥꯝꯁꯦ ꯄꯨꯊꯣꯛꯇꯅꯅꯦ, ꯑꯩ ꯆꯠꯂꯝꯗꯥꯏꯁꯤꯒ ꯃꯦꯀꯞꯀꯁꯦ ꯂꯣꯏꯅꯅꯦ꯫ ꯀꯣꯏꯕ ꯂꯣꯏꯔꯦ ꯆꯦ ꯍꯥꯏꯁꯤꯗꯤ꯫ ꯑꯩꯗꯤ ꯀꯣꯏꯕ ꯀꯣꯏꯗ꯭ꯔꯤ, ꯍꯟꯗꯛ ꯆꯍꯤꯒꯤ ꯉꯥꯏꯍꯥꯛꯇꯪ ꯊꯣꯛꯀꯦ ꯇꯧꯔꯤ꯫ ꯆꯦ, ꯆꯥꯛꯀꯧꯕ ꯀꯁꯥꯔꯗ ꯑꯃꯨꯛ ꯆꯠꯇꯣꯏꯔꯣ? ꯆꯥꯛꯀꯧꯕꯩ ꯋꯥꯔꯤꯁꯦ ꯇꯣꯛꯄꯤꯔꯣ꯫